Adom-adom hojik tabiribasi Manipuri Wari Tunggol ni mafam asida asengba thokiba akiba wari kaya ama lijai aduna subscribe tawdriba yaurgadi channel asibu mapung pahanbiramo subscribe tawsinbiramo ngasi su wari amamu pujarakli wari libada asoi angam yawba pumba mayamna ngakpigani hojik wari asi taminarasi ngasidi mayamna tabada khara ngakkadaba amadi amukta fawba atay mafamda thoomkhiroi haina aina khanjaba wari ama lijage masida wari silosilakpada mayamna chummi lali haiba bichardu tawbiramu aikhoi anambana hingnabagi lanfamsida lanthengnariba ngaktani nungayai faba kharana adumak nungaijabagi wani adubu aikhoi anambadi awa ana mayamsiga punsigi lambi sida ngamnaba chatnaba ngaktani aikhoi gumna aikhoi ge laikai sidasu imung ama leirami mama lukrabina yamna wana macha ani dubu yokchabani macha nupi ngaktani makhoi si aikhoi gi thongal dagi khara chatlaga hotel macha ama fami apikpa hotel ni chabura tangi adum mi ga khara chilakladi aigi do yombira o yumda pujakragi hainingba mafamni kalian thadadi saga sare chinnaga chille onthokna wakraba zatni adubu lekainadi mama macha makhoi ahumbu minungsi utpiduna makhoi dagi dani leiribase khara chatlaga atai hotel singsu leiribani adubu mayamdo karisu leinade atai dagi makhoi dadi nungai tadana adumak leibibani asumna aina yam fatana khanbagidi nachade adubu ai isamaksu makhoigi hotel dudagi adumak leiba miyoi oibanina chana thaknaba singdu kamai tawbano aduga mahau leibra leitabra kayam bhai haibana chingbadu loina khangjai makhoi hotel sigi yamna nungai taba hairagana yamna motpa asini mamaldi mayamna phamiduga chap manaini adubu asukki matik motli hoi chumi hotel tawnari singse thau pak sinade adugi su mathakta loidri phawa seasonai haibasu ai bhab tajai adubu makhoi imungidi masi wari ama oikhre thau sinbadi lairadana thau da fattaba tawba fawba lauthokpiba natte nongma ai se aikhoi da mi lakpagi bora khara leiru chona imana hairakpagi bora leiba chatlami makhoi hotel dagi asumna aina borado lupa chama dagi tambira uba haina hairami masida ineduna hoi ibungo ngayak phamko khara dingai tariko migi tamkhibada ngairi adunane ngayak ngairo haina hairi asumna aisi chokri mata famduna ngairami mini 35 muk leiraga kamai tawriba zatno kayam losilabano khanduna changlaga yenglami aina hek changbaga ine liklaina lore ibungo nang sungai bada waram lagani haina hairi aina wadeda ine hairaga mana tawriba boraduda hek yengluba matam sidadi hekta tanja charisu tawriba thaududa kharambi ahom muksi ngaurga leirambasi urakpani aduga ngauringaiduda mathaklomdagi amuk taraklami masida aidi oning bana isase thuk laurabani inena as kaidengnu khangdene kharambi mayam sina amuk toiba moi kharambi phanaba choktu phanyam sijinabani adubu kahimte he kanade haina tawrakpani aduga aina leptuna leibaduda masi zaraptuna thaududa tawriba kharambi anaubudo kaba kotuna lauthoi hanadagi tawriba singdudi loina kari tawraga leiribani aidi pumnamaksi ururaga hekta puksi mathak makha olabani adubu yumda laiba mi singduda kamaina pijadoino sibo haina khalami matang asida bolangda leiriba bora singdo chamboi chamdboi kobi patli tawraga leiribadu tap paiduna soijilaga chekhau amanba amada khabarna yomsinduna se ibungo sida leire lawro haina pirakpani matam sida khanghaude aigi chensina yarani ine ai leizararoi kona leizarage hojikti farak tarani haina haidokki ine si saurap tawna kainoni bungo laini na ngasaidagi ngairamaga kainege nangidudi se hojilurabani na ne bora mayam se kaida thamdoino haina hairi aisi amuksu khalli
ꯑꯩꯅ ꯉꯁꯤ ꯃꯥꯒꯤ ꯕꯣꯔꯥꯁꯤ ꯂꯧꯗꯨꯅ ꯂꯥꯛꯑꯗꯤ ꯃꯥ ꯃꯇꯨꯡꯗꯁꯨ ꯑꯗꯨꯃꯛ ꯑꯁꯨꯝꯅ ꯃꯣꯠꯅ ꯇꯧꯕ ꯌꯥꯏ, ꯑꯗꯨꯅ ꯑꯩꯅ ꯉꯁꯤ ꯃꯥꯒꯤ ꯕꯣꯔꯥꯁꯦ ꯍꯦꯛ ꯂꯧꯗꯕꯤ ꯆꯠꯄ ꯇꯥꯔꯗꯤ माꯁꯨ ꯃꯁꯥꯒꯤ ꯑꯁꯣꯏꯕꯁꯦ ꯈꯪꯖꯔꯅꯤ ꯍꯥꯏꯅ ꯈꯜꯂꯛꯄꯅꯤ꯫ ꯑꯗꯨꯅ ꯑꯩꯁꯤ ꯂꯧꯔꯔꯣꯏ ꯍꯥꯏꯅ ꯋꯥ ꯃꯈꯥ ꯇꯥꯗꯕꯤ ꯑꯇꯣꯞꯄ ꯃꯐꯝ ꯑꯃꯗ ꯆꯠꯂꯝꯃꯤ꯫ ꯏꯅꯦꯗꯨꯁꯨ ꯑꯗꯨꯝ ꯂꯩꯍꯧꯏ, ꯑꯩꯉꯣꯟꯗ ꯈꯣꯟ ꯑꯊꯤꯕ ꯀꯌꯥ ꯊꯥꯗꯗꯨꯅ "ꯑꯣꯏꯔꯣꯏꯗꯕ ꯃꯤꯅꯤ, ꯏꯀꯥꯏꯕ ꯈꯪꯗꯦ, ꯃꯤꯒꯤ ꯃꯇꯝ ꯃꯥꯡꯍꯜꯂꯤ, ꯃꯇꯨꯡꯗ ꯑꯃꯨꯛ ꯍꯟꯅ ꯑꯩꯉꯣꯟꯗ ꯄꯣꯠ ꯌꯣꯜꯂꯣꯏ, ꯃꯄꯥꯟ ꯊꯣꯛꯇꯕ ꯀꯣꯛꯆꯥꯛꯄ, ꯃꯤꯔꯛ ꯇꯤꯟꯗꯕ" ꯍꯥꯏꯗꯨꯅ ꯁꯣꯜꯍꯧꯏ꯫ ꯑꯩ ꯊꯣꯏꯅ ꯍꯦꯟꯅ ꯇꯥꯁꯜꯂꯨꯗ꯭ꯔꯦ, ꯑꯗꯨꯃꯛ ꯑꯇꯣꯞꯄ ꯍꯣꯇꯦꯜ ꯑꯃꯗ ꯆꯪꯂꯝꯃꯤ, ꯑꯗꯨꯒ ꯆꯥꯅꯅꯕ ꯈꯔ ꯂꯩꯔꯒ ꯌꯨꯝꯗ ꯄꯨꯁꯤꯜꯂꯝꯃꯤ꯫ ꯃꯁꯤꯅ ꯑꯩꯅ ꯊꯦꯡꯅꯖꯈꯤꯕ ꯊꯧꯗꯣꯛꯅꯤ꯫ ꯑꯩ ꯅꯠꯇꯕ ꯂꯩꯀꯥꯏꯒꯤ ꯑꯇꯩ ꯃꯤꯑꯣꯏꯁꯤꯡꯅꯁꯨ ꯃꯁꯤꯒꯨꯝꯕ ꯊꯧꯗꯣꯛ ꯀꯌꯥ ꯑꯃ ꯊꯦꯡꯅꯈ꯭ꯔꯕꯅꯤ꯫ ꯑꯁꯨꯝꯅ ꯇꯧꯕꯁꯤꯅ ꯃꯌꯥꯝꯁꯨ ꯃꯤꯅꯨꯡꯁꯤꯗ ꯑꯗꯨꯝ ꯃꯈꯣꯏ ꯍꯣꯇꯦꯜꯁꯤꯗꯒꯤ ꯂꯩꯅꯔꯝꯃꯤ꯫ ꯑꯗꯨꯕꯨ ꯃꯈꯣꯏꯒꯤꯗꯤ ꯊꯣꯡꯒꯥꯜ ꯍꯦꯛ ꯋꯥꯡꯃꯗ ꯁꯅꯥꯇꯣꯝꯕꯤ ꯍꯥꯏꯗꯅ ꯅꯨꯄꯤ ꯑꯃ ꯂꯩ, ꯃꯥꯁꯨ ꯍꯣꯇꯦꯜ ꯐꯝꯖꯤꯜꯂꯛꯄꯅꯤ꯫ ꯍꯥꯏꯔꯤꯕ ꯁꯅꯥꯇꯣꯝꯕꯤ ꯍꯣꯏꯁꯤꯗꯤ ꯃꯁꯥꯒꯤ ꯁꯦꯟꯗꯣꯏ ꯅꯨꯡꯗꯣꯏ ꯆꯥꯗꯅ ꯄꯩꯁꯥ ꯈꯔ ꯂꯩꯕ ꯃꯤ ꯑꯣꯏꯕꯅꯤꯅ ꯃꯣꯏꯅ ꯇꯧꯊꯣꯔꯛꯄꯗꯤ ꯌꯥꯝꯅ ꯐꯖꯅ ꯁꯤꯟ ꯂꯥꯡꯉꯝꯃꯤ꯫ ꯈ꯭ꯋꯥꯏ ꯃꯔꯨ ꯑꯣꯏꯅ ꯌꯥꯝ ꯅꯥꯟꯅꯁꯨ ꯄꯨꯝꯅꯃꯛ ꯍꯣꯠꯅꯔꯝꯃꯤ꯫ ꯑꯗꯨꯒ ꯑꯃꯅ ꯃꯈꯣꯏꯒꯤꯗꯤ ꯌꯥꯝ ꯍꯥꯎꯏ, ꯃꯆꯜ ꯁꯨꯅꯁꯨ ꯁꯤꯖꯤꯟꯅꯕꯅꯤꯅ꯫ ꯁꯝꯅ ꯍꯥꯏꯔꯕꯗ ꯕꯣꯔꯥꯗ ꯑꯣꯏꯁꯨ ꯏꯅꯦ ꯂꯤꯛꯂꯥꯏ ꯈꯣꯏꯅ ꯇꯧꯊꯣꯔꯛꯄꯁꯤꯅ ꯃꯅꯥ ꯃꯁꯤꯡ ꯑꯃꯠꯇ ꯍꯥꯞꯇꯕꯤ ꯏꯐꯨꯟꯈꯩ ꯇꯧꯔꯛꯀꯅꯤ꯫ ꯑꯗꯨꯒ ꯍꯧꯖꯤꯛꯀꯤ ꯑꯅꯧꯕ ꯍꯥꯡꯂꯤꯕ ꯍꯣꯇꯦꯜ ꯏꯟꯗꯣꯝꯆꯥ ꯁꯅꯥꯇꯣꯝꯕꯤꯒꯤꯁꯤꯅ ꯃꯥꯅ ꯃꯅꯥ ꯃꯁꯤꯡ ꯃꯆꯜ ꯁꯨꯅ ꯇꯧꯔꯝꯃꯤ꯫ ꯅꯣꯡꯃꯒꯤ ꯏꯟꯗꯣꯝꯆꯥ ꯁꯅꯥꯇꯣꯝꯕꯤꯒꯤ ꯍꯣꯇꯦꯜꯁꯤ ꯍꯦꯛ ꯍꯥꯡꯗꯣꯔꯛꯄꯗꯒꯤ ꯏꯅꯦ ꯂꯤꯛꯂꯥꯏꯒꯤ ꯍꯣꯇꯦꯜꯁꯤ ꯃꯔꯥꯏ ꯆꯥꯏꯊꯔꯝꯃꯤ꯫ ꯃꯈꯣꯏ ꯑꯅꯤꯁꯤ ꯈꯔꯁꯨ ꯈꯠꯅꯕ ꯍꯧꯔꯝꯃꯤ꯫ ꯅꯣꯡꯃꯁꯨ ꯏꯟꯗꯣꯝꯆꯥ ꯁꯅꯥꯇꯣꯝꯕꯤꯅ ꯂꯝꯕꯤꯗ ꯎꯐꯨꯟ ꯍꯧꯗꯅꯕ ꯏꯁꯤꯡ ꯆꯥꯏꯊꯣꯛꯄꯗ ꯏꯅꯦ ꯂꯤꯛꯂꯥꯏ ꯍꯣꯏ ꯀꯣꯟ ꯑꯐꯦꯡꯕ ꯊꯝꯕꯗꯨꯗ ꯈꯔ ꯆꯣꯡꯉꯦ ꯍꯥꯏꯕꯗꯒꯤ ꯌꯥꯝ ꯊꯤꯅ ꯃꯈꯣꯏ ꯑꯅꯤꯁꯤ ꯈꯠꯅꯈꯤ꯫ ꯑꯗꯨꯗꯒꯤꯗꯤ ꯏꯅꯦ ꯂꯤꯛꯂꯥꯏꯅ ꯑꯩꯈꯣꯏ ꯄ꯭ꯔꯙꯥꯟꯗ ꯏꯟꯗꯣꯝꯆꯥ ꯁꯅꯥꯇꯣꯝꯕꯤ ꯈꯣꯏꯒꯤ ꯍꯣꯇꯦꯜꯁꯤꯅ ꯃꯔꯝ ꯑꯣꯏꯔꯒ ꯃꯥꯒꯤ ꯁꯤꯟꯃꯤꯠꯂꯣꯟꯗ ꯑꯌꯦꯠ ꯑꯄꯟ ꯂꯥꯛꯑꯦ, ꯑꯗꯨꯅ ꯐꯝꯗꯅꯕ ꯅꯈꯣꯏꯅ ꯈꯔ ꯁꯤꯜꯂꯨ ꯍꯥꯏꯅ ꯋꯥꯀꯠꯂꯝꯃꯤ꯫ ꯑꯗꯨꯕꯨ ꯄ꯭ꯔꯙꯥꯟ ꯑꯃꯗꯤ ꯂꯩꯀꯥꯏꯒꯤ ꯅꯍꯥꯈꯩꯅ ꯃꯗꯨ ꯇꯧꯕꯗ ꯀꯩꯁꯨ ꯑꯐꯕ ꯄꯨꯔꯛꯑꯣꯏ, ꯑꯗꯨꯅ ꯍꯦꯟꯅ ꯑꯃꯒ ꯅꯨꯡꯁꯤꯅꯗꯅꯕꯒꯤ ꯃꯆꯥꯛ ꯑꯣꯏꯔꯛꯀꯅꯤ, ꯑꯗꯨꯅ ꯑꯗꯨꯗꯤ ꯉꯝꯃꯣꯏ ꯍꯥꯏꯅ ꯍꯥꯏꯔꯝꯃꯤ꯫ ꯑꯁꯨꯝꯅ ꯂꯩꯀꯥꯏ ꯃꯌꯥꯝꯁꯨ ꯍꯥꯟꯅ ꯏꯅꯦ ꯂꯤꯛꯂꯥꯏꯒꯤ ꯑꯋꯥꯕ ꯈꯔ ꯎꯔꯝꯕꯗꯨꯁꯨ ꯍꯧꯖꯤꯛꯇꯤ ꯏꯅꯦꯁꯤꯒꯤ ꯃꯒꯨꯟꯁꯤ ꯆꯞ ꯆꯥꯅ ꯈꯪꯂꯛꯄꯗꯒꯤꯗꯤ ꯃꯃꯥꯏ ꯂꯩꯗꯨꯅ ꯆꯠꯅꯕꯒꯨꯝ ꯃꯥꯒꯤꯗꯃꯛꯇ ꯀꯅꯥꯁꯨ ꯂꯦꯞꯈꯤꯗ꯭ꯔꯦ꯫ ꯑꯩꯈꯣꯏꯗ ꯄ꯭ꯔꯙꯥꯟꯁꯤ ꯅꯣꯡꯃ ꯑꯩꯅ ꯊꯕꯛ ꯍꯜꯂꯛꯄꯗ ꯐꯝꯗꯨꯅ ꯄꯥꯕꯨꯡꯒ ꯋꯥꯔꯤ ꯁꯥꯟꯅꯗꯨꯅ ꯂꯩꯔꯝꯃꯤ꯫ "ꯇꯥꯃꯣ, ꯑꯁ ꯌꯥꯔꯣꯏꯗ, ꯀꯥꯏꯗꯒꯤ ꯑꯩꯕꯧ ꯈꯔ ꯆꯪꯉꯝꯕꯗꯒꯤ ꯆꯥꯕ ꯇꯟꯗꯅ ꯆꯥꯗ꯭ꯔꯦ꯫ ꯀꯣꯟꯗꯨꯕꯨ ꯐꯦꯡꯗ꯭ꯔꯃꯛꯁꯨ ꯐꯤ ꯑꯃꯇꯪꯅ ꯅꯥꯜꯂꯨꯗꯅ ꯏꯁꯤꯡ ꯕꯥꯔꯇꯤꯟ ꯑꯃꯣꯠꯄꯗꯨꯗ ꯆꯨꯞ ꯂꯨꯞꯄꯒ ꯄꯨꯈꯠꯂꯛꯑꯦ ꯍꯥꯏꯕ꯫ ꯃꯃꯥꯁꯤꯅ ꯈꯔ ꯑꯍꯜ ꯑꯣꯏꯔꯛꯄꯒꯤ ꯄꯦꯡ ꯆꯣꯏꯔꯛꯄꯒꯤꯅꯦ ꯍꯥꯏꯔꯗꯤ ꯈꯟꯅꯕ ꯌꯥꯏ, ꯑꯗꯨ ꯃꯆꯥꯅꯨꯄꯤꯁꯤꯡꯁꯤꯗꯤ ꯒ꯭ꯌꯥꯟ ꯇꯥꯕ ꯌꯥꯏꯗꯅ꯫ ꯃꯃꯥꯁꯤꯅ ꯐꯅꯌꯥꯝ ꯁꯣꯏꯔꯒꯁꯨ ꯃꯣꯏꯁꯨ ꯁꯦꯝꯗꯣꯛꯄ ꯌꯥꯏ, ꯀꯃꯥꯏ ꯇꯧꯔꯤꯅꯣ ꯈꯪꯗꯦ, ꯌꯥꯝ ꯍꯪꯒꯣꯏ" ꯍꯥꯏꯅ ꯍꯥꯏꯔꯛꯏ꯫ ꯃꯁꯤꯗ ꯄꯥꯕꯨꯡꯅ "ꯀꯔꯤꯗꯤ ꯎꯄꯥꯏ ꯂꯩ, ꯑꯉꯥꯡꯁꯤꯡꯗꯨꯁꯨ ꯃꯃꯥꯗꯨꯅ ꯃꯥꯒꯤ ꯂꯤꯆꯠꯇꯣ ꯇꯥꯛꯄꯤꯗꯨꯅ ꯆꯥꯎꯅꯕ ꯌꯣꯛꯂꯛꯏꯕꯅꯤ, ꯑꯗꯨꯅꯅꯦ ꯑꯔꯨꯕ ꯑꯅꯥꯟꯕꯗꯣ ꯀꯔꯤꯁꯨ ꯈꯪꯂꯝꯃꯔꯣꯏ꯫ ꯁꯤꯗ ꯑꯩꯈꯣꯏꯅ ꯀꯔꯤꯃꯠꯇ ꯍꯥꯏꯔꯨꯕ ꯌꯥꯔꯣꯏ, ꯍꯩꯅꯕ ꯃꯤꯅ ꯆꯥꯖꯔꯅꯤ, ꯍꯩꯅꯗꯕ ꯃꯤꯅꯅꯦ ꯆꯥꯖꯔꯔꯣꯏ" ꯍꯥꯏꯅ ꯍꯥꯏꯔꯝꯃꯤ ꯄꯥꯕꯨꯡꯅ꯫ ꯑꯩꯁꯨ ꯃꯈꯣꯏ ꯑꯅꯤꯅ ꯁꯥꯟꯅꯔꯤꯕ ꯋꯥꯔꯤꯁꯤ ꯃꯀꯣꯛꯇꯒꯤ ꯇꯥꯗ꯭ꯔꯕꯁꯨ ꯏꯅꯦ ꯂꯤꯛꯂꯥꯏꯒꯤ ꯍꯣꯇꯦꯜꯒꯤ ꯃꯇꯥꯡꯗꯅꯤ ꯍꯥꯏꯕꯁꯤ ꯈꯪꯕ ꯉꯝꯂꯝꯃꯤ꯫ ꯃꯈꯥ ꯇꯥꯅ ꯑꯗꯨꯃꯛ ꯊꯥ ꯈꯔ ꯂꯩꯔꯕ ꯇꯨꯡꯗꯗꯤ ꯑꯅꯧꯕ ꯑꯑꯣꯟꯕ ꯑꯃ ꯂꯥꯛꯈꯤ ꯏꯅꯦ ꯂꯤꯛꯂꯥꯏ ꯈꯣꯏ ꯍꯣꯇꯦꯜꯗ꯫ ꯍꯥꯟꯅ ꯆꯥ ꯕꯣꯔꯥ ꯈꯛꯇꯃꯛ ꯄꯤꯔꯝꯕꯗꯣ ꯍꯧꯖꯤꯛꯇꯤ ꯃꯈꯣꯏ ꯍꯣꯇꯦꯜꯗ ꯀ꯭ꯋꯥ, ꯌꯨꯅꯆꯤꯡꯕ ꯅꯤꯁꯥ ꯁꯨꯅꯕ ꯍꯥꯞꯆꯤꯟꯕ ꯍꯧꯔꯛꯈꯤ꯫ ꯃꯁꯤꯅ ꯂꯩꯀꯥꯏꯁꯤꯗ ꯂꯩꯔꯤꯕ ꯅꯤꯁꯥ ꯄꯥꯝꯖꯕ ꯃꯤꯑꯣꯏꯁꯤꯡꯅ ꯅꯍꯥ ꯑꯃꯗꯤ ꯑꯍꯜ ꯈꯥꯛꯇꯅ ꯃꯉꯣꯟꯗꯒꯤ ꯂꯣꯏꯅ ꯂꯩꯕ ꯍꯧꯔꯛꯈꯤ꯫ ꯑꯁꯨꯝ ꯇꯧꯕꯁꯤꯗ ꯂꯩꯀꯥꯏꯒꯤ ꯑꯍꯜ ꯂꯃꯟ ꯑꯃꯗꯤ ꯅꯤꯁꯥꯕꯟꯒꯤ ꯅꯨꯄꯤꯈꯩꯅ ꯆꯠꯇꯨꯅ ꯏꯅꯦ ꯂꯤꯛꯂꯥꯏꯗ ꯑꯁꯨꯝꯅ ꯇꯧꯗꯅꯕ ꯍꯥꯏꯗꯅ ꯍꯥꯏꯔꯝꯃꯤ꯫ ꯑꯗꯨꯕꯨ ꯃꯥꯅ ꯑꯣꯏꯅ ꯑꯣꯟꯈꯠꯇꯨꯅ ꯁꯥꯎꯒꯠꯂꯛꯈꯤ꯫ ꯑꯗꯨꯕꯨ ꯃꯌꯥꯝꯅ ꯂꯧꯔꯛꯄ ꯋꯥꯔꯦꯞꯅꯤꯅ ꯀꯔꯤꯗꯤ ꯍꯥꯏꯔꯨꯅꯤ, ꯃꯍꯥꯛꯁꯨ ꯃꯇꯝ ꯈꯔ ꯂꯩꯔꯒ ꯑꯗꯨꯝ ꯃꯈꯥ ꯇꯥꯅ ꯌꯣꯟꯈꯤꯗ꯭ꯔꯦ꯫ ꯑꯗꯨꯕꯨ ꯃꯊꯃꯣꯏ ꯃꯅꯨꯡꯗꯗꯤ ꯃꯥꯁꯤ ꯅꯨꯡꯉꯥꯏꯇꯕ, ꯑꯩꯈꯣꯏ ꯂꯩꯀꯥꯏꯁꯤꯗ ꯅꯤꯡꯉꯝꯗꯕ ꯑꯃꯗꯤ ꯑꯗꯨꯝ ꯄꯨꯗꯨꯅ ꯂꯩꯔꯤ꯫ ꯑꯗꯨꯒ ꯍꯧꯖꯤꯛꯅ ꯑꯃꯨꯛ ꯂꯩꯀꯥꯏꯁꯤꯗ ꯏꯅꯦ ꯂꯤꯛꯂꯥꯏꯁꯤ ꯂꯥꯏ ꯐꯠꯇꯕ ꯀꯧꯗꯨꯅ ꯁꯥꯟꯅꯩ ꯍꯥꯏꯕꯁꯤ ꯅꯤꯟꯐꯨꯡ ꯉꯥꯡꯅꯕ ꯍꯧꯔꯛꯈꯤ꯫ ꯃꯁꯤꯒꯤ ꯃꯔꯝꯁꯨ ꯌꯥꯝ ꯆꯥꯎꯅ ꯂꯩꯔꯝꯃꯤ꯫ ꯋꯥꯔꯤ ꯄꯨꯝꯕ ꯃꯌꯦꯛ ꯁꯦꯡꯅ ꯇꯝꯖꯒꯦ ꯃꯌꯥꯝꯒꯤ ꯃꯐꯝꯗ꯫ ꯀꯔꯝꯕ ꯊꯧꯗꯣꯛꯅ
हानबनो हाइबदुदी खंगजद्रे अदुबु आइना मसीगी मरमदा इहान हना तारिबसी अखोइगी इनाउनुपा अमा लै मखोइ इमुंगदा थेंगनबा थौदोक अमनी इनाउनुपा असिगी मिंगना रोबिन कौई रोबिन सी असुकी मतिक चाकचा हाइजानबा पामजबा अंगांगनी लेकाई सिदा मागा तिन्नबा मी अमतना चाकचा हाइजानबगी थौरमसे सिनबा यारोइ मान अदुम मकोक चिंगदुना यावरगा लैरमदौरिबनी मतमदु अखोइ लेकाई सी यामना मोत्सले अचत अवोंगना चारा थादरम मयामसिना पिक थल्ले अदुना लोइसिन्दबा याररोइ यामना नातै चाद्रे हाइनबदगी अखोइगी लेकाईगी पाखंग मचासिंगना तौरगा सेंगदोकलमी ट्रेन पैरीबा फत्तबसिंग कोथोकपा खोंबान लुपान मसा नाना थंबा अमदी अखोइगी मैरा संगना चिंगबदा फत्ता हाउदी लैरिबा सिंगदो अखोइ नुपा खैना लोइना सेंगदोकलमी नुमित अमदा अदुम लोइसिलमी थबक मयामदो अदुगा नुमिदांगसिदा अखोइ प्रधाना मखोइदा चाक कौबिरगे ngасai सेंगबा यावबा मयामदो हाइबदगी मखोइ इमुंगदा लोइना चाक चानबा चटलमी नुमितसिदा अखोइगी रोबिन सी यु ngaurga leirambani masida aina ibungo kaidagi amuk phaijinlaga thaurinno nangama ibungo liver ka do fadi sumbadongna sumani ne chahi duga chanaramaroi haina hairami aduga aiga chatminnariba imanabaduna amuk hai robin nangdi kaidagi potno leirurise hojik suk thenga kansida dukan hangbro kaidaino haina hanglami masida robin tamo ine liklaidagini haina khumai adugasu wadi laurkano yamba magise aikoida adum apiba thajaba khara da hekta khara yon bai wani thoiki yondrabani haina hairi masida imanabaduna amuk dudi aikoi su khara lobo yai kaino chakcha haijana basidi khanausi khara sadradi nungaite hairiba mang thaurobini bungo nayamba paisa puthoke khara lowrusi wakhal nungaite chak chana basida hek yaudradi haina hairi aina kaino minoina tawridubo laikai sina yadre yolanu hairiba mafamdudagi adum laidoise ngasi mayam punbasi gyan tana adum punlasu yabasida asi amu yaudorisi karigino haina hairami masida imanabasina ai yare lemfu thakta mina ne ngangba wata de khoi nangna khangdabagi wani laikai sigine ta da mani khoi adum laibani ine liklai dagi nangna nayumdagi mapandi thoktraga laikai sida tawnari mayam se kai de khangnige haina hairi masida aina hoi khangjadre noi thokpa tawro haina khumlami aduga robin ga makhoi ani se yu leba chatnaba haiduna sem sarami maraksida aisu makhoigi maraktuda yaudaba yade haiduna giri takpadagi aisu tanna makhoigi adum chatminaba taki asumna ine liklai khoi mayum yore hojikti robin na la o iyamba maningda changu sila o maning thongdagi pibani haina hai aidi tawribu phibam sida hainadabana loirabani aina asnoibu kaidawragemi swaida kauthoro sidagi dum loba yaroidro haina hai adubu robinna ine liklai si aikhoigi maramdagi laikai sida amuk tantho alage hairo haina hairi asumna robinna tawraga ine liklai khoi maning lomda changlami matam sida makhoigi maning thongsi sabak phaktuna leirami aina kaino manungda mi ga amta leitra jalo mi gi yum sida bu hekta changjin baso haunade haina hairami adubu makhoidi aina hairibado tade adum gorong changsilami aisu tawribu mayam sida gyan tadraduna ine liklai haiduna aina oina kauduna changlami mayam nadi aina asumna aikhoido migi mayum sida change haibasida yam lana lorambadi yai adubu ine liklai khoyum sa se asum tawbani chaksangdu tongana sadokpani yumga samnaraga adubu makhoina leiriba adugadi karisu phaunadi adum tongana thambani aduga makhoigi mi ka laklaga phambam sisu chaksang mamangda ka ama leibaduda oibani maram asinani aikhoina su changbada hangoidribise asum tawna aikhoina kauduna changluraba matamdadi ine liklai si manungda leirami aduga masi karigumba laigi thoram ama tawduna leibadawna su tawrami candle kaya ama thalaga leirami aduga masigi mathakta su la kaya ama su segaiduna thami leipakki mitam ama ani chang naina phajana taduna saraba mitam sing adu leibaktuda koichai saiduna leibasu ui aduga chana thaknaba leiriba sing adugi nakanda thango namasu leirami asum tawna aidi leiriba mayamduda
ꯂꯥꯏꯒꯤ ꯊꯧꯔꯝ ꯇꯧꯔꯤꯕꯅꯦ ꯁꯤ ꯑꯗꯨꯃꯛ ꯈꯪꯂꯝꯃꯤ ꯑꯗꯨꯕꯨ ꯑꯅꯤꯗꯨꯗꯤ ꯀꯔꯤꯃꯠꯇ ꯈꯪꯕ ꯅꯠꯇꯦ ꯃꯣꯏꯒꯤ ꯊꯣꯛꯄ ꯏꯅꯦ ꯂꯤꯛꯂꯥꯏꯗ ꯍꯤꯗꯥꯛ ꯄꯤꯌꯨ ꯍꯥꯏꯅ ꯍꯪꯂꯝꯃꯤ ꯑꯗꯨꯒ ꯏꯅꯦꯗꯨꯁꯨ ꯀꯤꯔꯨꯛ ꯌꯦꯡꯗꯨꯅ ꯑꯗꯨꯃꯛ ꯎꯄꯨꯗꯒꯤ ꯃꯌꯨꯝ ꯈꯔ ꯄꯨꯊꯣꯔꯛꯇꯨꯅ ꯑꯩꯈꯣꯏꯗ ꯁꯤꯟꯅꯔꯛꯈꯤ ꯑꯁꯨꯝꯅ ꯊꯣꯛꯑꯝꯗꯥꯏꯁꯤꯗ ꯑꯩꯅ ꯏꯅꯦ ꯀꯩꯅꯣ ꯂꯥꯏꯒꯤ ꯊꯧꯔꯝ ꯂꯩꯕ꯭ꯔꯥ ꯏꯅꯦꯒꯤꯁꯤꯕꯣ ꯀꯩꯗꯧꯔꯝꯃꯤꯅꯣ ꯍꯥꯏꯅ ꯍꯪꯂꯝꯃꯤ ꯃꯁꯤꯗ ꯏꯅꯦꯁꯤ ꯑꯩꯉꯣꯟꯗ ꯄꯩꯔꯞ ꯌꯦꯡꯂꯛꯏ ꯑꯗꯨꯒ ꯀꯔꯤꯃꯠꯇ ꯈꯨꯝꯃꯛꯇꯦ ꯑꯗꯨꯃꯛ ꯃꯥꯒꯤ ꯇꯧꯐꯝ ꯊꯣꯛꯄꯗꯣ ꯇꯧꯗꯨꯅ ꯂꯩꯈꯤ ꯑꯩꯁꯨ ꯃꯇꯥ ꯑꯃꯅꯤꯅꯤ ꯈꯜꯂꯝꯃꯤ ꯑꯗꯨꯒ ꯍꯜꯂꯛꯈꯤ ꯃꯈꯣꯏ ꯑꯅꯤꯅ ꯏꯅꯦ ꯂꯤꯛꯂꯥꯏꯅ ꯄꯤꯔꯛꯄ ꯌꯨꯗꯨ ꯍꯦꯛ ꯊꯛꯂꯨꯕꯗꯒꯤ ꯃꯈꯣꯏ ꯑꯅꯤꯁꯤ ꯑꯍꯣꯡꯕ ꯀꯌꯥ ꯑꯃ ꯅꯨꯃꯤꯠ ꯈꯔꯅꯤꯒꯤ ꯃꯇꯨꯡꯗ ꯂꯥꯛꯈꯤ ꯃꯔꯨ ꯑꯣꯏꯅ ꯔꯣꯕꯤꯟꯒ ꯑꯩꯒꯤ ꯏꯃꯥꯟꯅꯕꯁꯤꯒ ꯅꯨꯡꯇꯤ ꯅꯨꯃꯤꯠ ꯈꯨꯗꯤꯡꯒꯤ ꯌꯨ ꯊꯛꯇ꯭ꯔꯕꯗꯤ ꯂꯩꯕ ꯉꯝꯗꯕ ꯃꯤꯁꯛ ꯍꯥꯏꯕꯗꯣ ꯑꯣꯏꯈꯤ ꯃꯈꯣꯏ ꯑꯅꯤꯃꯛ ꯃꯁꯤ ꯃꯈꯣꯏ ꯑꯅꯤꯒꯤ ꯏꯃꯨꯡ ꯃꯅꯨꯡꯅ ꯍꯥꯏꯔꯛꯄꯗꯒꯤ ꯈꯪꯂꯛꯄꯅꯤ ꯑꯗꯨꯒ ꯃꯔꯨ ꯑꯣꯏꯅ ꯆꯣꯏꯔꯣꯟ ꯄꯥꯔꯣꯟ ꯄꯪꯂꯣꯟꯗ ꯂꯣꯟꯕꯁꯤ ꯌꯥꯝꯅ ꯇꯧꯏ ꯍꯥꯏꯗꯨꯅ ꯔꯣꯕꯤꯟꯒꯤ ꯃꯃꯥꯅ ꯄꯥꯎ ꯇꯝꯔꯛꯈꯤ ꯂꯩꯀꯥꯏ ꯑꯁꯤ ꯄꯤꯛꯈ꯭ꯔꯕ ꯂꯩꯀꯥꯏꯅꯤ ꯃꯤꯁꯨ ꯌꯥꯝꯗꯕꯅꯤꯅ ꯑꯃꯅ ꯑꯃꯒꯤ ꯃꯔꯝꯗ ꯂꯣꯏꯅ ꯈꯪꯅꯕ ꯉꯥꯛꯇꯅꯤ ꯑꯗꯨꯅꯅꯤ ꯄꯨꯝꯅꯃꯛꯁꯦ ꯈꯪꯂꯤꯕꯁꯦ ꯑꯁꯨꯝꯅ ꯃꯈꯣꯏ ꯑꯅꯤꯁꯤ ꯄꯥꯔꯒ ꯏꯅꯦ ꯂꯤꯛꯂꯥꯏꯁꯤꯗꯒꯤ ꯌꯨꯁꯤ ꯂꯧꯔꯒ ꯅꯨꯡꯇꯤ ꯅꯨꯃꯤꯠ ꯈꯨꯗꯤꯡꯒꯤ ꯊꯣꯡꯒꯥꯜꯁꯤꯗ ꯂꯩꯀꯥꯏꯒꯤ ꯂꯝꯄꯥꯛꯁꯤꯗ ꯌꯨ ꯉꯥꯎꯕꯁꯤ ꯎꯔꯕꯅꯤ ꯂꯩꯀꯥꯏꯒꯤ ꯃꯤ ꯑꯅꯝꯕꯅꯁꯨ ꯃꯤꯠ ꯅꯥꯅꯕꯗ ꯂꯣꯏꯔꯕꯅꯤ ꯑꯩꯁꯨ ꯃꯈꯣꯏꯒꯤ ꯃꯇꯧꯁꯤꯗ ꯅꯨꯡꯉꯥꯏꯇꯕ ꯑꯃꯗꯤ ꯄꯣꯛꯂꯝꯃꯤ ꯑꯗꯨꯒ ꯃꯇꯝ ꯈꯔ ꯂꯩꯔꯒꯗꯤ ꯑꯩꯒꯤ ꯏꯃꯥꯟꯅꯕꯁꯦ ꯌꯨ ꯉꯥꯎꯅ ꯒꯥꯔꯤ ꯊꯧꯕꯗ ꯑꯦꯛꯁꯤꯗꯦꯟ ꯑꯃꯗ ꯂꯩꯈꯤꯗ꯭ꯔꯦ ꯑꯗꯨꯒ ꯏꯅꯥꯎ ꯔꯣꯕꯤꯟꯗꯤ ꯍꯥꯟꯅꯒꯤ ꯍꯥꯃꯨ ꯑꯗꯨꯃꯛ ꯏꯅꯦ ꯂꯤꯛꯂꯥꯏꯒꯤ ꯌꯨ ꯂꯩꯗꯨꯅ ꯉꯥꯎꯔꯒ ꯍꯧꯖꯤꯛꯁꯨ ꯂꯩꯔꯤ ꯔꯣꯕꯤꯟ ꯑꯃꯗꯤ ꯑꯩꯈꯣই ꯏꯃꯥꯟꯅꯕꯗꯨꯒꯤ ꯃꯃꯥ ꯃꯄꯥꯅ ꯏꯅꯦ ꯂꯤꯛꯂꯥꯏꯁꯤꯕꯨ ꯑꯁꯨꯛꯀꯤ ꯃꯇꯤꯛ ꯌꯥꯅꯤꯡꯂꯝꯗꯦ ꯑꯁꯨꯛꯀꯤ ꯃꯇꯤꯛ ꯅꯨꯡꯁꯤꯔꯝꯗꯦ ꯂꯩꯀꯥꯏ ꯃꯤ ꯈꯔ ꯇꯧꯔꯒ ꯌꯨ ꯌꯣꯟꯕꯁꯤ ꯇꯣꯛꯑꯣ ꯍꯥꯏꯅ ꯍꯥꯏꯔꯨꯔꯕꯅꯤ ꯑꯗꯨꯕꯨ ꯏꯅꯦꯁꯤꯅ ꯑꯩꯗꯤ ꯏꯁꯥꯒꯤ ꯍꯤꯗꯥꯛꯀꯤ ꯊꯝꯖꯕꯅꯤ ꯅꯪꯒꯤ ꯅꯆꯥꯅꯨꯄꯥꯁꯤꯡꯁꯤꯅ ꯂꯥꯛꯂꯒ ꯌꯨ ꯄꯤꯗꯕ ꯌꯥꯔꯣꯏ ꯍꯥꯏꯗꯅ ꯙꯞ ꯇꯧꯕꯗꯒꯤ ꯑꯗꯨꯝ ꯄꯤꯕꯅꯤ ꯑꯩꯈꯣꯏꯁꯨ ꯅꯨꯄꯤ ꯉꯥꯛꯇꯒ ꯂꯩꯕ ꯏꯃꯨꯡ ꯑꯣꯏꯕꯅꯤ나 ꯑꯩꯈꯣꯏꯁꯨ ꯀꯤꯔꯦ ꯅꯆꯥ ꯐꯠꯇꯕꯁꯤ ꯍꯥꯟꯅ ꯋꯥꯔꯛꯎ ꯃꯤꯉꯣꯟꯗ ꯋꯥ ꯉꯥꯡꯗ꯭ꯔꯤꯉꯩꯗꯅꯦ ꯍꯥꯏꯅ ꯈꯨꯝꯃꯛꯏ ꯍꯥꯏꯔꯛꯏ ꯑꯁꯨꯝꯅ ꯈꯠꯅꯕꯗꯨꯁꯨ ꯋꯥꯔꯣꯏꯁꯤꯟ ꯑꯃ ꯄꯨꯁꯟꯗꯅ ꯍꯦꯛꯇ ꯂꯣꯏꯈꯤꯔꯝꯃꯤ ꯑꯗꯨꯕꯨ ꯔꯣꯕꯤꯟ ꯑꯃꯗꯤ ꯑꯩꯒꯤ ꯏꯇꯥꯎꯒꯤ ꯊꯧꯗꯣꯛꯁꯤꯗꯒꯤ ꯏꯅꯦ ꯂꯤꯛꯂꯥꯏꯁꯤ ꯂꯥꯏ ꯈꯔ ꯁꯥꯟꯅꯩ ꯍꯥꯏꯕꯁꯤ ꯃꯌꯥꯝꯁꯤ ꯅꯤꯟꯐꯨꯡ ꯉꯥꯡꯅꯕ ꯍꯧꯔꯛꯂꯕꯅꯤ ꯑꯩꯈꯣꯏꯗꯤ ꯏꯅꯦ ꯂꯤꯛꯂꯥꯏ ꯈꯣꯏꯒ ꯑꯗꯨꯝ ꯅꯛꯅꯕ ꯍꯥꯏꯕꯗꯣ ꯑꯣꯏꯔꯨꯕꯅ ꯃꯌꯥꯝꯅ ꯑꯁꯨꯝꯅ ꯉꯥꯡꯅꯔꯛꯄꯁꯤꯗ ꯈꯔꯗꯤ ꯇꯜꯂꯕꯅꯤ ꯑꯩꯈꯣꯏꯗ ꯅꯠꯇꯦ ꯂꯩꯀꯥꯏꯁꯤꯗ ꯂꯩꯔꯤꯕ ꯃꯌꯥꯝꯁꯤꯁꯨ ꯏꯅꯦ ꯂꯤꯛꯂꯥꯏ ꯍꯣꯏꯗ ꯋꯥ ꯉꯥꯡꯕꯁꯤ ꯇꯟꯅꯔꯝꯃꯤ ꯑꯁꯨꯝꯅ ꯑꯩꯒꯤ ꯄꯨꯟꯁꯤꯗ ꯈ꯭ꯋꯥꯏꯗꯒꯤ ꯉꯛꯄ ꯊꯧꯗꯣꯛ ꯑꯃ ꯊꯦꯡꯅꯔꯝꯃꯤ ꯑꯩꯈꯣꯏꯒꯤ ꯌꯨꯝꯁꯤ ꯌꯥꯝꯅ ꯄꯤꯛꯏ ꯑꯗꯨꯅ ꯑꯩꯒꯤ ꯈꯪꯅꯖꯔꯤꯕ ꯅꯨꯄꯤꯁꯤꯒ ꯋꯥꯔꯤ ꯁꯥꯟꯅꯕꯁꯤꯗ ꯀꯌꯥ ꯅꯨꯡꯉꯥꯏꯔꯝꯗꯦ ꯏꯃꯥ ꯄꯥꯕꯨꯡꯁꯨ ꯂꯩꯕꯅꯤꯅ ꯋꯥꯁꯤ ꯏꯅꯤꯡꯇꯝꯅ ꯍꯥꯏꯕ ꯉꯝꯖꯗꯦ ꯈꯔꯅꯒ ꯍꯪꯒꯣꯏꯕꯅꯦ ꯃꯔꯝ ꯑꯁꯤꯅ ꯑꯩꯗꯤ ꯐꯣꯟ ꯋꯥꯔꯤꯕꯨ ꯁꯥꯟꯅꯗꯧꯔꯕ ꯍꯦꯛꯇ ꯃꯄꯥꯟꯗ ꯊꯣꯛꯑꯒ ꯁꯥꯟꯅꯩ ꯏꯃꯥꯅꯁꯨ ꯑꯩꯉꯣꯟꯗ ꯑꯍꯤꯡ ꯅꯨꯡꯊꯤꯜ ꯈꯪꯗꯅ ꯑꯁꯨꯝꯅ ꯍꯦꯛꯇ ꯊꯣꯛꯈꯤꯕꯒꯤ ꯐꯅꯌꯥꯝ ꯆꯩꯔꯕꯅꯤ ꯑꯗꯨꯕꯨ ꯀꯩꯗꯤ ꯎꯄꯥꯏ ꯂꯩ ꯍꯦꯛꯇ ꯇꯟꯂꯛꯏ ꯃꯔꯨ ꯑꯣꯏꯅ ꯑꯩꯅ ꯈꯪꯅꯔꯤꯕ ꯅꯨꯄꯤꯁꯤ ꯇ꯭ꯔꯥꯏꯕꯅꯤ ꯑꯗꯨꯅ ꯏꯃꯥ ꯈꯣꯏꯅ ꯌꯥꯔꯛꯑꯣꯏꯗ꯭ꯔꯥ ꯍꯥꯏꯕꯒꯤꯁꯨ ꯃꯊꯥ ꯁꯥꯕ ꯈꯔ ꯂꯩꯕꯅꯤꯅ ꯃꯇꯥꯡ ꯆꯥꯔꯒ ꯈꯪꯍꯟꯒꯦ ꯍꯥꯏꯅ ꯈꯟꯖꯕ ꯂꯩꯕꯒꯤ ꯍꯥꯏꯗꯕꯅꯤ ꯃꯈꯣꯏꯅꯗꯤ ꯈꯪꯅꯒꯦ ꯅꯨꯄꯤ ꯃꯆꯥꯗꯣ ꯍꯥꯏꯅ ꯍꯥꯏꯕꯅꯤ ꯑꯁꯨꯝꯅ ꯅꯨꯃꯤꯗꯥꯡꯗꯨꯃꯁꯨ ꯑꯩꯒ ꯂꯨꯁꯤꯒꯁꯤ ꯈꯔ ꯈꯠꯅꯔꯝꯃꯤ ꯑꯩꯅ ꯌꯥꯅꯤꯡꯗꯕ ꯊꯕꯛ ꯑꯃ ꯇꯧꯕꯒꯤ ꯈꯠꯅꯈꯤꯕꯅꯤ ꯃꯔꯝꯗꯨꯕꯨꯗꯤ ꯑꯗꯨꯅ ꯈꯔ ꯃꯔꯩ ꯇꯧꯅꯔꯕꯅꯤ ꯑꯩꯁꯨ ꯁꯨꯃꯥꯡꯗ ꯂꯩꯔꯒ ꯋꯥꯔꯤ ꯁꯥꯟꯅꯔꯝꯕꯗꯒꯤ ꯀꯥꯏꯅꯕꯒꯤ ꯋꯥ ꯌꯥꯎꯔꯛꯄꯗꯒꯤ ꯑꯩꯁꯦ ꯈꯣꯏꯗꯧ ꯁꯥꯎꯅꯤꯡꯕꯒ ꯀꯩꯒ ꯃꯃꯥꯡꯂꯣꯝꯗ ꯁꯨꯝ ꯊꯣꯛꯂꯝꯃꯤ ꯑꯗꯨꯒ ꯑꯩꯈꯣꯏ ꯏꯪꯈꯣꯜ ꯃꯇꯣꯟꯗ ꯂꯩꯔꯝꯃꯤ ꯑꯁꯨꯝꯅ ꯑꯩꯒ ꯂꯨꯁꯤꯒꯁꯤ ꯀꯟꯅ ꯃꯔꯩ ꯇꯧꯅꯔꯤꯉꯩꯁꯤꯗ ꯀꯅꯥꯅꯣꯃ ꯄꯨꯈ꯭ꯔꯤ ꯃꯆꯥ ꯑꯃ ꯂꯩꯔꯤꯕꯗꯨꯗ ꯏꯔꯣꯏꯕ ꯂꯦꯡꯕꯗꯧꯅ ꯇꯧꯔꯛꯏ ꯑꯩꯁꯤ ꯀꯩꯅꯣꯅꯤ ꯑꯍꯤꯡꯁꯤꯗꯕꯣ ꯀꯅꯥꯅꯣ ꯏꯁꯤꯡꯒ ꯁꯣꯛꯏꯖꯥꯠꯂꯥ ꯍꯥꯏꯅ ꯈꯜꯂꯝꯃꯤ ꯑꯗꯨꯒ ꯃꯐꯝꯗꯣ ꯑꯩꯅ ꯂꯩꯔꯤꯗꯨꯗꯒꯤ ꯈꯔ ꯂꯥꯞꯄꯅꯤꯅ ꯇꯞꯅ ꯆꯪꯁꯤꯜꯂꯝꯃꯤ ꯑꯩꯁꯨ ꯀꯩꯅꯣ ꯍꯥꯏꯕꯗꯨ ꯈꯪꯗꯣꯛꯑꯒꯦ ꯃꯇꯥꯒꯨꯝ ꯑꯗꯨꯒꯗꯤ ꯑꯔꯣꯏꯕꯗꯗꯤ ꯏꯅꯦ ꯂꯤꯛꯂꯥꯏꯗꯨ ꯄꯨꯈ꯭ꯔꯤ ꯃꯅꯨꯡꯗꯨꯗ ꯏꯔꯨꯞꯄꯤ ꯁꯥꯟꯅꯔꯒ ꯂꯩꯔꯝꯕꯅꯤ ꯄꯨꯈ꯭ꯔꯤ ꯃꯄꯥꯟꯗꯨꯗꯅ ꯂꯥꯇꯣꯟ ꯑꯃꯗ ꯂꯪ ꯑꯉꯥꯡꯕꯅ ꯀꯤꯗꯨꯅ ꯂꯥꯏꯙꯤꯔꯥ ꯃꯤꯒꯤ ꯃꯤꯇꯝꯔꯥ ꯈꯪꯗꯕ ꯈꯔꯁꯨ ꯂꯩꯔꯤ ꯑꯗꯨꯒ ꯁꯨꯝ ꯑꯀꯣꯏꯕꯗꯨꯗꯅ ꯀꯣꯏꯂꯩ ꯂꯩꯗꯨꯅ ꯌꯦꯡꯕꯗꯗꯤ ꯍꯦꯛꯇ ꯅꯥꯄꯤ ꯑꯁꯣꯡꯕ ꯃꯔꯛꯇꯨꯗ ꯑꯃꯨꯕ ꯃꯌꯥꯝ ꯂꯨꯝꯗꯨꯅ ꯂꯩꯔꯝꯕꯅꯤ ꯑꯩꯁꯤ ꯍꯦꯛꯇ ꯃꯤꯍꯨꯟ ꯊꯥꯍꯨꯟ ꯆꯦꯟꯈꯠꯈꯤꯕꯅꯤ ꯃꯗꯨ ꯎꯔꯨꯕꯗꯒꯤ ꯃꯈꯥ ꯇꯥꯅ ꯊꯤꯟꯗꯕ ꯇꯧꯗꯅ ꯌꯨꯝꯗ ꯑꯗꯨꯃꯛ ꯍꯜꯂꯛꯈꯤ
Ado ngasi fauba aina chingnaba amadi leiri. Aina tung handuna chelakpa matamduda aiki wakhal nara karino ini liklai si aingonda yenglakpa dauna phaurami. Adubu aingonda di karisu thoidokpa tawrakhide. Matamgi matung inna laikai sida ini liklai na sanariba lai se saroi ngaroi ni mai di lai amakhakta nate sanarisi yami haiduna khangnarakpa haurakki. Saroi ngaroi hairibasi masagi oina lai haktaktagi leiraklaba sathikraba lai fattabasingi marakta amani haina hainaribani. Adubu ini liklai na karamna sanaribano haibasida mayam si loina ngaknarabani. Asumna mayam su khangnarakpadagi mase yamna hangoina chatnaba haurakki. Mayamna asumna kitikkirum tawna chatpasena hele ini liklai na maka phanna lai sanariba. Hanadi lona thupna tawramba mayamdo hojikti phone na tawbaga chap manarami mangonda. Kanabusu kirudre napal amaga loinana lai fattabasingdo kauraga sanarami. Aduga amana mana matam amada tan yolambadudasu ini liklaina tan singduda hena sitnabani khangde chaningnabani khangde potsem khara tawi happy haibasisu mayamna loina khangnaba horaki. Maru oina ꯑꯩꯈꯣꯏꯒꯤ ꯂꯩꯀꯥꯏꯁꯤꯗ ꯃꯇꯝ ꯑꯃ ꯄꯥꯛꯇꯛꯅꯅ ꯍꯤꯡꯆꯥꯕꯤ ꯆꯪꯕ ꯍꯥꯏꯒꯗ꯭ꯔꯥ ꯃꯁꯤ ꯌꯥꯝꯅ ꯇꯧꯔꯛꯈꯤ ꯌꯨꯝꯊꯣꯡ ꯈꯨꯗꯤꯡꯒꯤꯅꯤ. ꯃꯤ ꯑꯃꯗꯤ ꯁꯨꯡꯁꯣꯏ ꯁꯣꯏꯗꯅ ꯍꯤꯡꯆꯥꯕꯤ ꯆꯪꯉꯤ ꯍꯥꯏꯕ ꯌꯥꯏ. ꯑꯗꯨꯒ ꯂꯥꯏ ꯇꯤꯟ ꯈꯨꯔꯨꯝꯊꯣꯛꯑꯒꯗꯤ ꯍꯦꯛꯇ ꯐꯈꯤꯕ. ꯂꯥꯏ ꯍꯔꯥꯎꯕꯒꯤ ꯂꯥꯏꯐꯥꯎ ꯐꯥꯎꯔꯛꯄꯗꯨꯗꯁꯨ ꯂꯩꯀꯥꯏꯁꯤꯗ ꯂꯩꯃꯥꯡ ꯁꯥꯟꯅꯕ ꯃꯤ ꯂꯩꯔꯦ. ꯃꯥꯅ ꯂꯣꯏꯅ ꯂꯩꯀꯥꯏꯁꯤꯒꯤ ꯃꯤꯑꯣꯏꯁꯤꯡꯁꯤꯕꯨ ꯇꯨꯐꯛ ꯇꯨꯐꯥꯏ ꯆꯟꯅꯕ ꯆꯥꯗꯥ ꯅꯧꯗꯥ ꯌꯥꯎꯗꯅꯕ ꯑꯃꯗꯤ ꯈꯣꯏꯔꯤꯗ ꯃꯤꯇꯝꯂꯤꯕ ꯑꯉꯥꯡꯁꯤꯡꯁꯤꯕꯨ ꯍꯤꯡꯊꯠꯊꯠꯇꯨꯅ ꯂꯩꯔꯦ ꯍꯥꯏꯅ ꯐꯥꯎꯔꯛꯈꯤ. ꯑꯗꯨꯗꯒꯤ ꯑꯗꯨꯃꯛ ꯈꯪꯅꯔꯛꯄꯅꯤ. ꯂꯩꯀꯥꯏꯒꯤ ꯃꯩꯔꯥ ꯁꯪꯗ ꯐꯥꯎꯕ ꯏꯅꯦ ꯂꯤꯛꯂꯥꯏꯅ ꯁꯥꯟꯅꯔꯝꯕ ꯂꯥꯏ ꯊꯦꯡꯅꯕꯗ ꯃꯤ ꯉꯥꯎꯗꯨꯅ ꯆꯠꯄ ꯀꯌా ꯑꯃ ꯌꯥꯎꯔꯕꯅꯤ. ꯑꯗꯨꯒ ꯃꯍꯥꯛꯅ ꯂꯥꯏ ꯁꯥꯟꯅꯔꯤꯕꯗꯨꯁꯨ ꯊꯦꯡꯅꯕ ꯃꯤ ꯐꯅꯌꯥꯝ ꯌꯥꯎꯔꯕꯅꯤ. ꯃꯃꯥꯁꯤꯅ ꯑꯁꯨꯝꯅ ꯇꯧꯔꯕꯅꯤꯅ ꯃꯆꯥꯅꯨꯄꯤ ꯑꯅꯤꯃꯛꯇꯨꯁꯨ ꯀꯅꯥꯃꯠꯇꯅ ꯍꯟꯅ ꯐꯥꯎꯕ ꯌꯦꯡꯗ꯭ꯔꯕꯅꯤ. ꯃꯈꯣꯏꯒ ꯑꯣꯟꯁꯟꯅꯗꯨꯅ ꯋꯥꯔꯤ ꯁꯥꯟꯅꯕ ꯐꯥꯎꯕ ꯇꯟꯅꯔꯝꯃꯤ. ꯂꯩꯀꯥꯏ ꯑꯁꯤꯗ ꯑꯁꯤ ꯌꯧꯅ ꯐꯤꯕꯝ ꯁꯣꯛꯆꯜꯂꯕꯁꯤ ꯐꯥꯎꯕ ꯀꯩꯝꯇ ꯍꯥꯏꯗꯕꯤ ꯇꯨꯃꯤꯟꯅ ꯂꯩ ꯍꯥꯏꯗꯨꯅ ꯃꯤ ꯈꯔꯅ ꯉꯥꯡꯅꯔꯛꯄꯗꯒꯤ ꯑꯩꯈꯣꯏꯒꯤ ꯄ꯭ꯔꯙꯥꯟꯁꯤꯅ ꯑꯃꯨꯛ ꯏꯅꯦ ꯂꯤꯛꯂꯥꯏ ꯈꯣꯏꯗ ꯆꯠꯇꯨꯅ ꯄꯨꯝꯅꯃꯛꯁꯤ ꯂꯦꯞꯄꯤꯅꯕ ꯍꯥꯏꯖꯔꯝꯃꯤ. ꯑꯗꯨꯕꯨ ꯃꯁꯤꯒꯤ ꯇꯥꯌꯣꯟꯅꯕꯗ ꯑꯗꯨꯝꯅ ꯍꯦꯛ ꯍꯥꯏꯔꯨꯕ ꯅꯣꯡ ꯅꯤꯅꯤ ꯂꯩꯔꯒ ꯑꯩꯈꯣꯏꯒꯤ ꯄ꯭ꯔꯙꯥꯟꯁꯤ ꯒꯥꯔꯤ ꯑꯦꯛꯁꯤꯗꯦꯟ ꯑꯆꯧꯕ ꯑꯃ ꯊꯣꯛꯇꯨꯅ ꯂꯥꯏꯀꯠꯅꯗꯨꯅ ꯂꯩꯔꯝꯃꯤ. ꯐꯅ ꯀꯨꯏꯅ ꯃꯈꯣꯏ ꯏꯃꯨꯡꯅ ꯂꯥꯏ ꯇꯤꯟꯒ ꯐꯖꯅ ꯌꯦꯡꯊꯣꯛꯇꯨꯅ ꯀꯟꯅ ꯍꯣꯠꯅꯕꯗꯒꯤꯗꯤ ꯍꯧꯖꯤꯛꯄꯨꯗꯤ ꯇꯦꯛꯇ ꯀꯥꯏꯗꯅ ꯂꯩꯔꯤ. ꯑꯁꯨꯝꯅ ꯐꯠꯇꯕꯒꯤꯁꯨ ꯑꯁꯨꯝ ꯃꯇꯝ ꯂꯥꯛꯑꯦ ꯍꯥꯏꯕꯗꯨꯅꯤ. ꯏꯅꯦ ꯂꯤꯛꯂꯥꯏꯁꯤꯁꯨ ꯍꯦꯛꯇ ꯃꯌꯥꯡ ꯖꯔ ꯖꯔ ꯀꯪꯁꯤꯜꯂꯛꯇꯨꯅ ꯃꯑꯣꯡ ꯆꯥꯗꯅ ꯃꯤꯁꯤ ꯆꯥꯗꯅ ꯁꯤꯈꯤꯔꯝꯃꯤ ꯆꯍꯤ ꯈꯔꯒꯤ ꯇꯨꯡꯗ. ꯑꯗꯣ ꯃꯌꯥꯝꯅ ꯁꯨꯝ ꯉꯥꯡꯅꯕꯗ ꯃꯥꯅ ꯂꯩꯈꯤꯗꯕꯒꯤ ꯃꯔꯝꯁꯦ ꯃꯥꯅ ꯁꯥꯟꯅꯔꯤꯕ ꯂꯥꯏꯗꯨꯅ ꯅꯝꯗꯨꯅ ꯍꯥꯠꯄꯒꯤꯅꯤ ꯍꯥꯏꯅ ꯉꯥꯡꯅꯩ. ꯁꯔꯣꯏ ꯉꯔꯣꯏ ꯀꯧꯗꯨꯅ ꯁꯥꯟꯅꯕꯁꯤ ꯌꯥꯝꯅ ꯂꯨꯏ ꯍꯥꯏꯅꯩ. ꯑꯗꯨꯒ ꯑꯇꯩ ꯂꯥꯏ ꯐꯠꯇꯕ ꯀꯧꯗꯨꯅ ꯁꯥꯟꯅꯕꯗꯒꯤ ꯃꯈꯣꯏꯁꯤꯡꯁꯦ ꯁꯥꯟꯅꯕꯁꯤꯅ ꯍꯦꯟꯅ ꯐꯠꯇꯕ ꯑꯣꯏꯒꯜꯂꯤ ꯍꯥꯏꯅ ꯂꯩꯀꯥꯏ ꯃꯤꯁꯤꯡꯅ ꯉꯥꯡꯅꯔꯝꯃꯤ. ꯃꯆꯥꯅꯨꯄꯤ ꯑꯅꯤꯗꯨꯁꯨ ꯃꯃꯥꯅ ꯍꯦꯛ ꯂꯩꯈꯤꯗꯕꯗꯒꯤꯗꯤ ꯃꯈꯣꯏꯁꯨ ꯃꯥꯒꯤ ꯊꯣꯛꯄ ꯃꯌꯨꯝ ꯂꯣꯏꯅ ꯄꯥꯟꯅꯈꯤꯔꯝꯃꯤ. ꯑꯁꯨꯝ ꯇꯧꯅ ꯃꯈꯣꯏ ꯏꯪꯈꯣꯜꯗꯨꯗꯤ ꯃꯤꯇꯣꯞ ꯑꯃꯠꯇꯅ ꯆꯪꯕ ꯉꯝꯂꯝꯗꯦ. ꯂꯝꯗꯨꯁꯨ ꯑꯇꯣꯞꯄꯗ ꯌꯣꯟꯊꯣꯛꯂꯝꯃꯤ ꯍꯣꯡꯅ. ꯑꯗꯨꯕꯨ ꯃꯤ ꯐꯅꯌꯥꯝ ꯌꯥꯝꯃꯦ. ꯑꯃꯨꯛ ꯌꯣꯜꯂꯝꯅꯤ ꯑꯃꯨꯛ ꯆꯠꯈꯤꯅꯤ ꯇꯧꯔꯤꯕꯁꯦ ꯀꯨꯏꯅ ꯂꯩꯕ ꯉꯝꯕ ꯁꯨꯛꯅꯠ ꯅꯠꯇꯦ ꯃꯈꯣꯏꯒꯤ ꯏꯪꯈꯣꯜꯗꯣ. ꯉꯁꯤ ꯐꯥꯎꯕ ꯏꯅꯦ ꯂꯤꯛꯂꯥꯏꯅ ꯁꯥꯟꯅꯔꯝꯕꯗꯣ ꯏꯟꯊꯤ ꯅꯨꯡꯉꯥꯏꯅ ꯂꯣꯏꯁꯤꯜꯂꯝꯗꯕꯒꯤ ꯅꯣꯡꯊꯤ ꯅꯣꯡꯃꯪꯕꯗ ꯈꯔ ꯃꯅꯤꯟ ꯂꯩꯔꯤ ꯑꯩꯈꯣꯏ ꯂꯩꯀꯥꯏꯁꯦ. ꯃꯌꯥꯝ ꯋꯥꯔꯤ ꯑꯁꯤ ꯃꯇꯥꯡ ꯑꯁꯤꯗ ꯂꯣꯏꯁꯤꯟꯖꯔꯦ. ꯃꯊꯪ ꯋꯥꯔꯤ ꯑꯅꯧꯕ ꯑꯃꯒ ꯑꯃꯨꯛ ꯄꯨꯗꯨꯅ ꯂꯥꯛꯆꯒꯦ. ꯊꯥꯒꯠꯆꯔꯤ.